bunga 하우니 이마 hai nangi khangnazaba koinazaba ka leibro ima da seng nam ta hayu 나는 그이 하이질 레이노 이마 레이테 까이데 누피노 아이 상디 와리 파제 그이노 코마농 또 콜레지나 ho na pa gi kuthi yengubadane handaki sahi simadi awana taw haiba lei haidi ye phatanung da thok tok saru sahi matang su sare lohong tho asidana 사이보 까이데 누피노메 레이테 phare ne du de imana bathi batare dana 빠붕어 ꯑꯩꯈꯣꯏ ꯃꯥꯒꯤ ꯅꯥꯟꯊꯣꯏꯕ ꯁ꯭ꯀ꯭ꯔꯨ ꯅꯥꯝꯕꯁꯦ ꯑꯝꯇ ꯈꯨꯠ ꯂꯩꯁꯜꯂꯨꯕ ꯉꯥꯡꯅꯧ ꯅꯣꯏ ꯃꯁꯦꯟ ꯑꯗꯨꯝ ꯉꯥꯡꯅꯧꯀꯣ ꯗꯤꯖꯥꯏꯟ ꯑꯃꯅꯤꯅꯦ ꯅꯪꯒꯤꯁꯤꯗꯤ ꯀꯩꯅꯣ ꯗꯤꯖꯥꯏꯟꯅꯤ ꯀꯥꯏꯗꯦ ꯃꯤ ꯎꯁꯤꯠꯇꯕꯩ ꯋꯥꯔꯣ ꯑꯝꯇ ꯉꯥꯏꯈꯣꯗ ꯅꯪꯒꯤ ꯁꯧꯒꯗꯣ ꯑꯩ ꯀꯣꯛꯅ ꯀꯣꯛ ꯁꯥꯕꯅꯦ ꯑꯦ ꯑꯩꯅ ꯁꯥꯏꯕ ꯀꯣꯛꯁꯤꯗꯒꯤ ꯅꯪ ꯍꯦꯟꯕꯩ ꯋꯥꯔꯣ ꯑꯦ ꯅꯪ ꯅꯪ ꯀꯔꯤꯗ ꯁꯥꯏꯕ ꯅꯃꯤꯠꯇꯨ ꯎꯗ꯭ꯔꯣ ꯑꯩ ꯐꯤꯕꯝꯁꯦ ꯌꯥꯝ ꯅꯨꯡꯉꯥꯏꯕꯩ ꯇꯥꯏꯞ ꯇꯤꯜꯍꯧ ꯁꯣꯏꯔ ꯀꯞꯄꯨꯗ꯭ꯔꯣ ꯍꯥꯏꯁꯦ ꯁꯛ ꯆꯤꯟꯒ ꯐꯩꯗꯣꯡ ꯂꯥꯛꯀꯅꯤ ꯉꯁꯤ ꯃꯁꯛꯁꯤꯒꯤ ꯀꯩꯗꯧ ꯂꯥꯛꯏꯅꯣ ꯆꯔꯝ ꯊꯥꯝꯗꯥꯏꯁꯤꯗ ꯃꯃꯥꯡ ꯃꯄꯣꯛꯇ ꯍꯩꯉꯣꯏꯅ ꯄꯣꯛꯂꯛꯄ ꯑꯗꯨꯒꯤ ꯑꯣꯜ ꯍꯦꯕꯤꯠꯁ ꯗꯥꯏ ꯍꯥꯔꯠ ꯍꯥꯏꯕꯗꯣ ꯈꯪꯉꯦꯗꯅ ꯃꯅꯤꯄꯨꯔꯤꯗ ꯍꯥꯏꯔꯒꯅ ꯍꯣꯏ ꯌꯥꯔꯦ ꯈꯪꯉꯦ ꯇꯣꯛꯑꯣ ꯈꯗꯥꯡꯗꯤꯕ ꯋꯥ ꯑꯝꯇ ꯌꯥꯄꯣꯠꯇꯦ ꯃꯔꯤ ꯁꯝꯒꯗꯧꯒꯤ ꯐꯩ ꯅꯠꯇꯦ ꯕꯨꯝꯆꯥ ꯏꯂꯣꯏ ꯁꯣꯏꯅꯕ ꯇꯥꯔꯦꯉꯣ ꯀꯅꯥ ꯅꯨꯄꯤꯗꯣ ꯑꯃꯨꯛ ꯆꯣꯞꯄꯨꯔꯒꯦ ꯃꯁꯤ ꯇꯧꯒꯅꯨ ꯑꯃꯨꯛ ꯋꯥꯔꯤꯅꯤ ꯑꯃꯨꯛ ꯊꯣꯛꯄꯅꯤ ꯁꯤꯡꯅꯗ꯭ꯔ ꯑꯃꯨꯛ ꯁꯣꯅꯣ ꯈꯒ ꯂꯩꯕ꯭ꯔꯥ ꯈꯪꯗꯦ ꯀꯩꯗꯧꯔꯒꯦ ꯀꯔꯤ ꯑꯣꯏꯔꯨꯅꯤ ꯑꯩꯈꯣꯏ ꯃꯌꯥꯝ ꯍꯧꯅꯕꯤꯗꯣ ꯍꯧꯔꯦꯗꯅ ꯀꯔꯝꯕ ꯖꯨꯛ ꯇꯥꯏ ꯍꯥꯏꯕ꯭ꯔꯥ ꯀꯩꯅꯣ ꯑꯩ ꯂꯨꯍꯣꯡꯉꯣꯏ ꯍꯟꯗꯛ ꯆꯍꯤꯁꯤꯗ ꯌꯥꯝ ꯊꯨꯅ ꯌꯥꯝ ꯅꯣꯛꯅꯤꯡꯕ꯭ꯔꯣ ꯍꯥ ꯌꯥꯝ ꯅꯣꯛꯅꯤꯡꯕ꯭ꯔꯥꯕ ꯅꯣꯛꯇꯗꯤ ꯀꯩꯅꯣ ꯅꯨꯡꯉꯥꯏ ꯄꯥꯎ ꯅꯠꯇ꯭ꯔꯣ 이니 레이브 너트로 마모 레이브니 거리로 넘기 ခေါ자우도디야 마모 누피 마삭 파자 통나바 쿨라이 ꯉꯥꯛꯇꯅꯤ다 마모 머시네 행앙 도록버시디 쌍쌍 마능데 레이브니 ꯍꯣꯏ 머시디 인네 까다이 레게 인네 ꯀꯩꯅꯣ ꯄꯨꯔꯛꯏꯗꯨꯅ 이네 그라이 레오게 ꯆꯥꯛꯈꯨꯝ ꯂꯩꯕꯅꯤ ꯀꯩꯗꯧꯗꯣꯏꯅꯣ 항의해 나 갑pot대 시드네 비즈니스기 와리 비즈니스기 예 마이샤 누피 TV니 하브도 이까이들 이니에도 오이나리 없니 아두 서로 시행우세 이네 이네는 그냥 하이버징도 아이는 같이 인가 따잘라가네 왜 고마 보라브니 이네 phare da du dia 잉비우 이네 또 이마 낭디 심해함지 까이데 그대우디바 깨나브네 너미도 들어 hayeng chapradane khara ke ge dana ne thoina pohlaini pe pe yaw nganganu bomja kaina phadonu do nangna khara khalu ini de khangpona te da 네 이마 낭 까이 잡히노 하시보 네 오리플랭기 파우더 좀 잉비게라 마세 파운데이션네 파우더 나티 마두 이닝비게라 마시 타부 타라디니네 마이가도 빼레빼레 깝토이니네 와 너스라가 디비 크림 좀 잉비게라 hꯧꯖꯤꯛꯀꯥꯟꯒꯤ ꯅꯨꯄꯤ ꯃꯆꯥꯁꯤꯡꯅꯅꯦ ꯀꯣꯔꯤꯌꯥ ꯃꯥꯟꯕ ꯃꯌꯥꯝ ꯊꯣꯛꯂꯛꯏꯁꯦ ꯃꯁꯤ ꯇꯩꯕꯅ ꯉꯥꯛꯇꯅꯤ ꯀꯣꯏꯅꯦ ngaikhone bb cream bomja ai simlo ꯍꯣꯏꯅꯦ 그인 또 ꯑꯗꯨꯒꯅꯦ ꯀꯣꯝꯄꯦꯛ ꯄꯥꯎꯗꯔꯁꯤꯝꯗꯒ ꯊꯥꯖꯤꯟꯒꯦꯔꯥ ꯃꯁꯤꯝ ꯊꯥꯖꯤꯟꯕꯤꯔꯗꯤ 이네ꯀꯣ ꯁꯦꯠ ꯀꯥꯔꯗꯕꯅꯤ ai di powder sidi ama leire ꯀꯔꯝꯕꯅꯣ 이네 이네 ꯑꯝꯇ ꯈꯨꯝꯗꯦ 까이 잡히노 하입니다 하나 파우더 ꯑꯃ ꯂꯩꯔꯒꯁꯨ 이네 ꯁꯤ ꯂꯧꯁꯟꯕꯤꯌꯨ 이네 मरमदी हौजिकानगी हेरोइन जिंगना हौजिकान तैनरीसे मसीनीने मरमदी अखोइगी नोंगचु मरक्ता तैरजुने मसागी ओरिजिनल कुचु लाक्तिनने मसी पामनबी लक्ष्मी असिसे औइने असिमग लौरगी को हो होइने डेट चतौगा लेब्रो खै मासिबो हे सोइचंग बाद्रंग ngang nu taning de ko इने लिपस्टिक सिमदगा हापसन जिरो इने हुड्डा ब्यूटी गिने मैट लिपस्टिक 24 आवर लॉन्ग लास्टिंग ओइ याम कानागजानी इने aibu lipstick makan tai khidane वाउरी वाउरी तैसन दौनी इने हायेंग नमौ नुपि लाकांदा अखोइ इने पोक्ति याम अप टू डेट ओइ काइना हाय दुइने इने ओ नै nga साइदे ngang नै सिदि नुपि थिबै वारी ओइरे मानि केन नंग अमु करि सेरान तुरान नापचादरब खलुरगे 얌진 차리라 공기 어떻노 짝짝 토가 무 짰더니 아두이디 통도 우로더나 티게 티절로도 마원어 부디 뭔가 이토시 피셜라지고 감비디 농암님 따보 숙레베 렙디 어이 또 떠오라누 넌시 아이는 부엌번니 타박 떠오더디 그이동 레게 하버노 아 타박시나 그라 주 짜보이디 파이
ꯈꯥꯎꯖꯥꯎꯁꯤ ꯌꯥꯜꯂꯒ ꯀꯨꯏꯆꯠ ꯆꯠꯄ ꯑꯗꯒꯤꯗꯤ ꯑꯃꯨꯛ ꯈꯗꯥꯡ ꯅꯣꯝꯗꯕ ꯐꯖꯔꯦ ꯀꯨꯆꯨꯒꯁꯦ ꯅꯨꯡꯇꯤꯒꯤ ꯅꯨꯡꯁꯥꯗ ꯌꯥꯏꯐꯧ ꯐꯧꯔꯕꯅꯤꯅꯅꯦ ꯁꯪꯃꯨꯟꯅꯔꯦ ꯂꯣꯏꯅꯃꯛ ꯑꯩ ꯆꯤꯟ ꯆꯣꯠꯀꯦ ꯍꯥꯏꯔꯗꯤꯅꯦ ꯈꯣꯡ ꯆꯣꯠꯄ ꯇꯥꯕ ꯀꯥꯟꯅꯗꯕꯗꯅꯦ ꯁꯦꯔꯥꯟ ꯇꯣꯔꯥꯟ ꯉꯥꯡꯅꯨ ꯇꯥꯏꯅꯤꯡꯗꯦꯀꯣ ꯑꯦꯛꯖꯥꯝꯗꯅ ꯑꯩꯉꯣꯟꯗꯒꯤ ꯃꯅꯞ ꯕꯍꯨꯃꯇꯤꯅ ꯑꯣꯔ ꯇꯥꯈꯩ ꯁꯤꯟꯈꯤꯕꯗꯨꯅ ꯃꯁꯤꯗ ꯀꯥꯔꯒ ꯇꯣꯡꯗꯅ ꯑꯣꯐꯤꯁ ꯀꯥꯈ꯭ꯔꯦ ꯑꯩꯅ ꯁꯣꯝ ꯅꯥꯀꯟꯗ ꯈꯥꯎꯖꯥꯎꯁꯤꯡꯒ ꯃꯥꯏꯉꯧꯕꯤꯁꯤꯝ ꯇꯩꯔꯗꯤ ꯃꯥꯙꯨꯔꯤ ꯗꯤꯛꯁꯤꯠꯀꯤ ꯐꯥꯏꯕꯣꯛ ꯃꯥꯟꯗꯣꯏꯅꯦ ꯈꯣꯠꯇꯣꯏꯅꯦꯅ ꯇꯧ ꯂꯩꯔꯦ ꯂꯝꯕꯤꯗꯒ ꯊꯦꯡꯅꯕꯗꯗꯤ ꯉꯝꯗ꯭ꯔꯦꯅꯦ ꯏꯀꯥꯏꯕꯗ ꯃꯥꯏꯒꯁꯦ ꯂꯝꯕꯤꯗ ꯁꯣꯔꯣ ꯆꯤꯡꯒꯩ ꯆꯠꯂꯦ ꯀꯔꯤꯗ ꯏꯀꯥꯏꯅꯤꯡꯉꯥꯏ ꯂꯩꯒꯦ ꯏꯁꯥ ꯏꯁꯥꯒꯤ ꯑꯉꯝꯕ ꯊꯥꯛꯇ ꯊꯕꯛ ꯑꯃꯃꯝ ꯇꯧꯕꯁꯤꯕꯨ ꯀꯔꯤꯗ ꯏꯀꯥꯏꯅꯤꯡꯉꯥꯏ ꯂꯩꯒꯦ ꯍꯥꯏꯕꯅꯤꯗ ꯃꯍꯩꯗꯤ ꯌꯥꯎꯗꯅ ꯁꯦꯟꯅ ꯂꯩꯕ ꯊꯕꯛꯇꯨꯒꯤ ꯄꯣꯡꯉꯤꯗꯣ ꯃꯣꯏꯅ ꯍꯦꯟꯅ ꯏꯀꯥꯏꯕꯤꯐꯝ ꯊꯣꯛꯏ ꯏꯄꯥꯗꯤ ꯌꯥꯔꯣꯏꯀꯣ ꯑꯗꯨꯒꯨꯝꯕ ꯊꯕꯛ ꯂꯩꯕꯩ ꯊꯕꯛꯇꯣ ꯍꯥꯏꯔꯛꯀꯅꯨ ꯁꯦꯜ ꯄꯥꯝꯃꯨꯏ ꯀꯥꯟꯗꯦ ꯆꯥꯛꯇꯨ ꯊꯣꯡꯗꯣꯛꯎꯔꯣ ꯊꯦꯡꯈꯤꯅꯕꯅꯤ ꯀꯔꯞꯁꯟ ꯄꯥꯝꯗꯦ ꯍꯥꯏꯔꯒꯅꯦ ꯆꯥꯟꯁ ꯂꯧꯕ ꯌꯥꯎꯔꯤ ꯑꯩꯈꯣꯏ ꯄꯥꯕꯨꯡꯒꯤꯁꯤ ꯀꯩꯅꯣꯕ ꯑꯩꯅ ꯇꯧꯗꯣꯏꯁꯦ ꯉꯁꯤ ꯊꯕꯛ ꯂꯩꯕ ꯁꯥꯔ ꯉꯟꯇꯥ ꯗ꯭ꯔꯦꯁ ꯂꯣꯏꯁꯜꯂꯦ ꯆꯥꯛꯁꯦ ꯃꯥ ꯊꯣꯡꯍꯟꯒꯦ ꯇꯧꯕꯅꯦꯕ ꯍꯣꯂꯤꯋꯨꯗꯀꯤ ꯋꯥꯈꯟꯗ ꯊꯣꯡꯕ ꯍꯥꯏꯗꯨꯅꯤ ꯉꯁꯤꯗꯤ They tell me that I'm never gonna make it. They want me to do something that could make sense. They hate when I keep dreaming I'll be famous. But I don't give a fuck, I'ma keep chasing. I got all this potential that's deep inside of me. Palluba kya ponti? Tabu kaino. They sit there being judgmental because you're trying things. And they Hoy. just want you to settle. Horen shopping am ta chatminause. Ai poyon ba chattoini. Taura adone mai hunabise. Wa am ta hayadeba. Yada tawbani mi thabakse thadokpa yade haba. Ai bu nungtigi haibra. Nong phadok haibasida. Sangi ga sangdega. Saunu se aina hena ne chamina ningini. Yada tawbani ba. Nang hore ne pole beda hanu ma ai share khara ne. Horen thabak tholapa da dorum changna ma piramage. Saude dai bungo. Ado inom haige. Horen nang nalakpada sansingju da. Packet amani da paimiro. Ai am chaninge ba. Ho. Lerke. Adudi thamage ko imanabi ta hawge. Good boy. Shell bige haidi harau da ta jiu. Dada sansingju lero. Mi na ise. Nupi phangde haina khini na sum ko bi be wa ne. Ai di nupi ga chen oi pelam ne oi ba. Kari sine no be manang idro mo Wase makhayam tana bai mathang ta de amtang haibida khangnase ahalaman tharapagi kai mathang ta ge yam ikai khangdabai mawni ne nang dina kok chak pe am hinjalamena nalinga sida leng ho be ma natra dine nayum pan ba khang da mang tar solo tumbi usita bataw kanu